ꯊꯥꯏꯅ ꯈꯨꯜ ꯑꯃꯗ ꯃꯅꯤ ꯀꯧꯕ ꯅꯨꯄꯥ ꯑꯃ ꯂꯩꯔꯝꯃꯤ. ꯃꯍꯥꯛꯀꯤ ꯅꯨꯄꯤ ꯑꯗꯨꯒꯤ ꯃꯃꯤꯡꯅ ꯊꯕꯥ ꯍꯥꯏꯅ ꯀꯧꯔꯝꯃꯤ. ꯃꯅꯤꯒꯤ ꯏꯃꯨꯡ ꯑꯗꯨꯛꯀꯤ ꯃꯇꯤꯛ ꯅꯪꯕ ꯏꯃꯨꯡ ꯑꯃꯅꯤ. ꯅꯣꯡꯃꯒꯤ ꯆꯔꯥ 2 ꯐꯥꯎꯕ ꯃꯕꯨꯛ ꯊꯟꯅ ꯆꯥꯕ ꯐꯪꯂꯝꯗꯦ. ꯊꯕꯥꯅ, "ꯃꯈꯣꯏ ꯃꯄꯥ, ꯇꯨꯝꯗꯅ ꯑꯃꯨꯛ ꯂꯩꯕꯤꯔꯅꯨ. ꯍꯣꯔꯦꯟ ꯊꯣꯡꯅꯕ ꯆꯦꯡ ꯃꯔꯨ ꯑꯃꯐꯥꯎ ꯂꯩꯇ꯭ꯔꯤꯌꯦ. ꯀꯝꯗꯧꯁꯤꯒꯦ?" "ꯍꯥꯏꯔꯤꯁꯤꯕꯨ ꯑꯃꯠꯇ ꯂꯩꯇ꯭ꯔꯕ꯭ꯔꯅꯦ ꯆꯦꯡꯗꯨꯕꯨ?" "ꯂꯩꯇ꯭ꯔꯦ. ꯀꯔꯥꯏꯗꯒꯤ ꯂꯩꯗꯣꯏꯅꯣ? ꯃꯣꯏ ꯃꯄꯥꯅ ꯄꯥꯠꯇ ꯉꯥ ꯐꯥꯕ ꯆꯠꯂꯛꯇ꯭ꯔꯤꯕꯁꯦ ꯀꯌꯥꯝꯗꯤ ꯀꯨꯏꯔꯦ. ꯈꯟꯗꯨꯅ ꯑꯃꯨꯛꯇ ꯌꯦꯡꯕꯤꯌꯨ. ꯅꯍꯥꯟ ꯃꯈꯩ ꯆꯔꯥ ꯍꯦꯟꯗ꯭ꯔꯤꯕ ꯑꯗꯨꯗꯤꯅꯦ ꯑꯩꯅ ꯏꯄꯥꯝꯗꯒꯤ ꯆꯦꯡ ꯈꯔ ꯂꯧꯔꯨꯕꯗꯣ ꯑꯗꯨꯅ ꯄꯨꯛ ꯊꯟꯅ ꯆꯥꯕ ꯐꯪꯂꯤꯕꯅꯤ. ꯍꯧꯖꯤꯛꯇꯤ ꯏꯄꯥꯝꯗꯩꯁꯨ ꯄꯣꯠ ꯆꯩ ꯂꯧꯕ ꯍꯦꯟꯃꯜꯂꯛꯇꯅ ꯑꯩ ꯂꯥꯛꯄꯗ ꯏꯃꯨꯡꯒꯤ ꯃꯤ ꯃꯈꯩ ꯀꯣꯏꯂꯣꯠ ꯂꯣꯠꯅꯔꯤ. ꯆꯪꯍꯟꯅꯤꯡꯗ꯭ꯔꯤ ꯑꯩꯁꯦ ꯀꯅꯥꯝꯇꯅ." "ꯍꯣꯏꯕ, ꯌꯥꯔꯦ ꯀꯩꯗꯧꯒꯤ ꯅꯨꯄꯤ? ꯅꯪꯁꯤꯗꯤ ꯄꯪꯉꯥꯡꯗ ꯉꯥꯡꯉꯤ. ꯑꯩꯁꯨ ꯍꯌꯦꯡꯗꯒꯤ ꯑꯃꯨꯛ ꯉꯥ ꯐꯥꯕ ꯆꯠꯂꯗꯧꯕꯅꯤ." "ꯍꯧꯖꯤꯛꯀꯤ ꯆꯦꯡ ꯂꯩꯇ꯭ꯔꯤꯕꯁꯤꯅ ꯀꯝꯗꯧꯕ? ꯅꯠꯇꯦ, ꯍꯣꯔꯦꯟ ꯅꯨꯃꯤꯗꯥꯡꯗꯤ ꯏꯕꯥꯅꯤ ꯅꯨꯡꯁꯤꯠ ꯐꯥꯔ ꯆꯥꯁꯦ ꯍꯥꯏꯔꯤꯕ꯭ꯔꯣ?" "ꯉꯥꯏꯍꯥꯛꯇꯪ ꯄꯣꯊꯥꯕꯁꯤꯗ ꯄꯪꯉꯥꯡꯗ ꯉꯥꯡꯉꯤ. ꯅꯨꯡꯁꯤꯠꯄꯨ ꯐꯥꯔꯒ ꯆꯥꯕ ꯌꯥꯔꯝꯃꯗꯤ ꯑꯩꯅ ꯑꯁꯨꯛ ꯋꯥꯅ ꯅꯨꯡꯁꯥ ꯃꯔꯛꯇ ꯄꯥꯠꯇ ꯉꯥ ꯐꯥꯕ ꯆꯠꯂꯤꯕꯁꯦ ꯀꯩꯗꯧ ꯆꯠꯆꯔꯨꯗꯣꯏꯅꯣ? ꯅꯨꯡꯉꯥꯏꯅ ꯌꯨꯝꯁꯤꯗ ꯑꯋꯥꯕ ꯈꯪꯗ ꯂꯩꯔꯣꯏꯗ꯭ꯔꯣ? ꯀꯔꯤꯅꯣꯅꯦ ꯃꯁꯤ ꯅꯨꯄꯤꯁꯤꯕꯣ? ꯆꯔꯥ ꯍꯦꯟꯃꯟꯗꯅ ꯃꯀꯣꯛꯁꯦ ꯆꯥꯛꯂꯕ꯭ꯔꯥ ꯀꯩꯅꯣꯝ ꯇꯧꯔꯦ." "ꯆꯥꯛꯏ. ꯍꯣ, ꯑꯩꯗꯤ ꯀꯣꯛꯁꯤ ꯆꯥꯛꯏ. ꯀꯩꯅꯣ ꯈꯪꯗꯦ." "ꯍꯣ, ꯆꯥꯛꯍꯧꯔꯣ. ꯆꯥꯛꯍꯧꯔꯣ ꯏꯕꯦꯝꯃ, ꯅꯪ ꯅꯀꯣꯛꯇꯣ ꯑꯗꯨꯝ ꯆꯥꯛꯍꯧꯔꯣ. ꯑꯩꯗꯤ ꯀꯗꯥꯏꯗꯅꯣꯝ ꯆꯠꯆꯈ꯭ꯔꯒꯦ." "ꯑꯩꯃꯥ, ꯆꯠꯈ꯭ꯔꯦ. ꯇꯥꯕ꯭ꯔꯥ ꯅꯨꯄꯥ? ꯍꯣꯔꯦꯟ ꯍꯜꯂꯛꯄꯗ ꯆꯥꯛ ꯊꯣꯡꯅꯕ ꯆꯦꯡꯗꯤ ꯄꯨꯔꯛꯎꯀꯣ." ꯁꯦꯜꯁꯤ ꯀꯤ ꯑꯃ ꯏꯁꯥꯗ ꯅꯞꯄꯒ ꯌꯥꯎꯗꯕ ꯑꯩꯅ, "ꯄꯨꯔꯥꯅꯤ ꯁꯣꯏꯗ꯭ꯔꯦ ꯅꯪꯒꯤ ꯆꯦꯡꯗꯣ." ꯃꯅꯤ ꯂꯝꯕꯤꯗꯨꯗ ꯁꯨꯝ ꯆꯠꯂꯤ. ꯇꯥꯟ ꯆꯥꯅꯅ ꯂꯩꯀꯥꯏꯗꯨꯗ ꯁꯨꯅꯤꯡꯗꯕꯗ ꯃꯃꯤꯡ ꯆꯠꯄ ꯑꯉꯧꯒ ꯍꯦꯛ ꯊꯦꯡꯅꯩ. ꯑꯉꯧꯅ, "ꯍꯥꯏ ꯃꯅꯤ, ꯎꯗꯕ ꯀꯨꯏꯔꯦꯗ. ꯅꯪꯕꯨ ꯅꯨꯡꯉꯥꯏꯔꯤꯕꯣ?" "ꯃꯁꯤꯒꯤ ꯀꯣꯛꯐꯥꯏ ꯅꯝꯕ ꯁꯨꯅꯤꯡꯗꯕ ꯅꯨꯄꯥꯁꯤꯡ ꯊꯦꯡꯅꯔꯦꯅꯦ. ꯑꯁꯤꯅ ꯑꯃꯨꯛ ꯃꯥꯒꯤ ꯍꯧꯅꯕꯤ ꯊꯕꯛ ꯁꯨꯗꯅ ꯅꯨꯡꯉꯥꯏꯕ ꯄꯥꯝꯕꯒꯤ ꯋꯥꯔꯤ ꯑꯃꯨꯛ ꯇꯧꯔꯛꯑꯅꯤ. ꯑꯩꯗꯤ ꯑꯣꯟꯊꯣꯛꯅ ꯍꯩꯅꯔꯣꯏꯗꯧꯔꯤꯗ ꯁꯩꯇ." "ꯍꯥꯏ ꯃꯅꯤ ꯍꯥꯏꯕ ꯃꯪꯒ꯭ꯔꯥ ꯃꯥꯟꯕ, ꯅꯪꯉꯣꯟꯗꯅꯤꯅꯦ ꯑꯩꯅ ꯍꯪꯉꯤꯁꯦ. ꯅꯔꯣꯟ ꯊꯣꯛꯇ꯭ꯔꯣ? ꯈꯨꯝꯕ ꯍꯩꯇ꯭ꯔꯣ ꯅꯪ?" "ꯑꯁ, ꯊꯣꯛꯏꯗ. ꯁꯨꯝ ꯀꯥꯎꯕ ꯈꯨꯝꯕꯩ ꯀꯥꯎꯗꯕꯅꯤ. ꯀꯩ ꯂꯩꯔꯦ ꯇꯥꯉꯣ?" "ꯀꯩꯝ ꯂꯩꯇꯦ. ꯅꯨꯡꯉꯥꯏꯔꯤꯕꯣ ꯍꯪꯕ." "ꯅꯨꯡꯉꯥꯏꯔꯤꯔꯥ ꯅꯨꯡꯉꯥꯏꯇ꯭ꯔꯤꯔꯥ ꯈꯪꯗꯦꯗ ꯇꯥꯉꯣ. ꯄꯪꯂꯩ ꯂꯩꯔꯤ." "ꯂꯥꯎꯅꯤ, ꯎꯈꯥꯁꯤꯗ ꯉꯥꯏꯍꯥꯛ ꯐꯝꯂꯒ ꯋꯥꯔꯤ ꯁꯥꯈꯤꯁꯤꯅꯦ." "ꯐꯝꯈꯤꯁꯦ ꯍꯥꯏꯔꯣ ꯇꯥꯉꯣ?" "ꯍꯣꯏꯅꯦ, ꯉꯥꯏꯍꯥꯛ ꯐꯝꯂꯒ ꯋꯥꯔꯤ ꯋꯥꯇꯥꯏ ꯇꯧꯈꯤꯁꯤꯅꯦ. ꯅꯠꯇꯦ, ꯅꯪꯕꯨ ꯊꯕꯛꯀ ꯂꯩꯍꯧꯕ꯭ꯔꯣ?" "ꯊꯕꯛꯇꯤ ꯂꯩꯍꯧꯗꯦ. ꯀꯣꯏꯆꯠ ꯆꯠꯇꯧꯗꯤ ꯂꯩ." "ꯅꯪꯒ ꯑꯩꯒ ꯆꯞ ꯃꯥꯟꯅꯩ. ꯑꯩꯁꯨ ꯁꯪꯕꯣꯏꯅꯤ. ꯂꯩꯀꯥꯏ ꯁꯤꯟ ꯊꯨꯡꯅ ꯆꯠꯂꯒ ꯀꯅꯥ ꯀꯔꯤ ꯇꯧꯔꯤ ꯌꯦꯡꯉꯨꯗꯧꯔꯤꯕꯅꯤ. ꯑꯗꯨꯕꯨ ꯑꯩꯒꯤ ꯏꯊꯧ ꯑꯁꯦ ꯀꯥꯏꯊꯣꯛꯂꯒ ꯅꯪꯒ ꯉꯥꯏꯍꯥꯛ ꯑꯋꯥ ꯅꯨꯡꯉꯥꯏ ꯋꯥꯔꯤ ꯁꯥꯒꯦ ꯇꯧꯕꯅꯤ." "ꯇꯥꯉꯣ, ꯅꯪ ꯁꯪꯕꯣꯏꯅꯦ ꯍꯥꯏꯕꯗꯨꯗꯤ ꯑꯩ ꯌꯥꯏ. ꯑꯗꯨꯒ ꯑꯩ ꯄꯛꯂꯛꯄꯗꯨꯗꯤ ꯈꯤꯇꯪ ꯐꯖꯗꯦꯍꯦ." "ꯏꯍꯦ ꯃꯅꯤꯕꯣ, ꯅꯪꯁꯤꯗꯤ ꯐꯥꯒꯤ ꯐꯔꯥꯡꯒ ꯑꯃꯠꯇ ꯈꯪꯗꯦ. ꯐꯥꯒꯤ ꯇꯧꯕꯅꯤ ꯀꯩꯗꯧꯔꯒꯦ ꯑꯩꯅ." "ꯍꯣꯏꯁꯦ, ꯌꯥꯔꯦ. ꯑꯗꯨ ꯀꯩ ꯋꯥꯔꯤꯅꯣ ꯇꯥꯉꯣꯅ ꯁꯥꯁꯦ ꯍꯥꯏꯁꯤꯕꯣ?" "ꯑꯇꯩ ꯅꯠꯇꯦꯗ. ꯑꯩꯅ ꯍꯦꯛ ꯎꯕ ꯈꯨꯗꯤꯡꯒꯤ ꯅꯪꯁꯦ ꯊꯕꯛꯇ ꯁꯨꯗꯨꯅꯇ ꯂꯩ. ꯅꯪꯅ ꯊꯕꯛ ꯋꯥꯅ ꯁꯨꯔꯤꯗꯨꯕꯨ ꯇꯟꯗ꯭ꯔꯥ ꯍꯥꯏꯕ? ꯊꯕꯛ ꯁꯨꯗꯣꯏ ꯁꯔꯨꯛ 이보 ꯆꯥꯛꯇꯣ ꯕꯣꯔꯥ ꯆꯥꯔꯒ ꯇꯨꯝꯂꯒ ꯂꯩꯌꯣ. ꯀꯌꯥꯝ ꯅꯨꯡꯉꯥꯏꯒꯦ ꯌꯦꯡꯉꯣ." "ꯅꯨꯡꯉꯥꯏꯔꯤꯌꯦ ꯇꯥꯉꯧꯒꯤ ꯋꯥꯁꯦ. ꯑꯩꯅ ꯆꯥꯛ ꯕꯣꯔꯥ ꯆꯥꯔꯒ ꯇꯨꯝꯂꯒ ꯂꯩꯔꯕꯗꯤ ꯆꯥꯅꯕ ꯆꯦꯡ ꯆꯥꯛꯅ ꯅꯣꯡꯊꯛꯇꯒꯤ ꯏꯁꯣꯔꯅ ꯊꯥꯗꯕꯤꯔꯛꯀꯗ꯭ꯔꯥ? ꯇꯥꯗꯒꯤ ꯋꯥꯗꯨ ꯑꯐꯕ ꯄꯥꯎꯇꯥꯛꯄꯨꯗꯤ ꯑꯣꯏꯔꯝꯒꯅꯤꯕꯨ ꯂꯥꯏꯔꯕ ꯁꯨꯔꯒ ꯆꯥꯕ ꯑꯩꯈꯣꯏꯗꯗꯤ ꯆꯔꯤ ꯇꯠꯂ ꯁꯤꯌꯨ ꯍꯥꯏꯕꯒꯤ ꯄꯥꯎꯇꯥꯛꯅꯤ." "ꯍꯥꯏ ꯑꯄꯪ, ꯅꯪꯒꯤ ꯅꯨꯄꯤ ꯂꯩꯔꯤꯕꯗꯨꯗꯤ ꯌꯦꯡꯉꯣ. ꯑꯩꯁꯨ ꯅꯇꯩꯃꯅ ꯁꯨꯔꯒ ꯊꯥꯛꯂꯤꯕꯅꯤ. ꯑꯩꯅ ꯃꯁꯤꯗ ꯐꯝꯖꯥ ꯆꯥꯗꯨꯅ ꯂꯩꯔꯤꯕ." "ꯃꯅꯤꯕꯣ, ꯅꯨꯄꯤꯅ ꯁꯨꯔꯒ ꯐꯝꯖꯥ ꯆꯥꯕꯒꯤ ꯅꯨꯡꯉꯥꯏꯕꯁꯤꯗꯤ ꯀꯩꯗ ꯍꯪꯉꯨꯔꯅꯤ? ꯅꯪꯁꯨ ꯃꯁꯤꯒꯤ ꯈꯨꯅꯨꯡꯉꯥꯏꯁꯦ ꯃꯍꯥꯎ ꯑꯃꯨꯛꯇꯪ ꯇꯪꯂꯒ ꯌꯦꯡꯉꯨ. ꯀꯌꯥꯝ ꯅꯨꯡꯉꯥꯏꯒꯦꯗꯣ." ꯃꯅꯤ ꯐꯝꯂꯝꯕꯗꯒꯤ ꯍꯧꯒꯠꯂꯛꯇꯨꯅ, "ꯌꯥꯔꯅꯤ ꯇꯥꯉꯣ. ꯃꯗꯨꯒꯤ ꯈꯨꯅꯨꯡꯉꯥꯏꯗꯨꯗꯤ ꯅꯅꯥꯎ ꯄꯥꯝꯖꯗ꯭ꯔꯦ. ꯑꯩ ꯑꯃꯨꯛ ꯌꯧꯔꯒꯦ. ꯇꯥꯗ ꯐꯝꯕꯤꯍꯧꯀꯣ."